ꯑꯩꯁꯦ ꯆꯤꯐ ꯃꯤꯅꯤꯁꯇꯔꯒꯤ ꯃꯆꯥꯅꯨꯄꯥꯅꯤ ꯆꯤꯐ ꯃꯤꯅꯤꯁꯇꯔꯒꯤ ꯃꯆꯥ ꯑꯣꯏꯔꯗꯤ ꯆꯩ ꯆꯥꯕ ꯇꯥꯔꯦꯅꯦ ꯍꯥ ꯆꯦꯟꯕꯤꯒꯦ ꯍꯥꯏꯔꯣ ꯅꯣꯏ ꯃꯦꯗꯥꯝꯗꯤ ꯆꯦꯛ ꯇꯧꯒꯦ ꯍꯥꯏꯔꯣ ꯁꯛꯇꯤ ꯃꯁꯤꯗꯤ ꯀꯥꯞꯄꯤꯅꯦ ꯍꯥꯏ ꯂꯦꯞꯄꯣ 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 ꯄꯔꯦꯡ ꯂꯦꯞꯄꯣ ꯅꯣꯏ ꯃꯦꯗꯥꯝꯗꯤ ꯃꯦꯗꯥꯝ ꯑꯩꯈꯣꯏꯒꯤ ꯀꯩꯗꯧꯔꯒꯦ ꯑꯩꯈꯣꯏ ꯆꯠꯈ꯭ꯔꯒꯦ ꯁ꯭ꯋꯥꯏꯗ ꯑꯝꯇ ꯂꯦꯞꯈꯠꯂꯣ ꯄꯔꯦꯡ ꯁꯥꯅ ꯑꯩꯈꯣꯏꯒꯤ ꯀꯩꯗꯧꯔꯒꯦ ꯑꯩꯈꯣꯏ ꯆꯠꯈ꯭ꯔꯒꯦ ꯉꯥꯏꯈꯣꯅꯦ ꯇꯞ ꯇꯞ ꯄꯥꯏꯔꯛꯀꯅꯨ ꯑꯗꯨꯃꯥꯏꯅ ꯌꯦꯡꯂꯛꯀꯅꯨ ꯀꯔꯤꯒꯤꯅꯣ ꯁꯣꯝꯗ ꯑꯣꯟꯖꯜꯍꯜꯂꯤꯁꯤꯕꯣ ꯇꯞ ꯇꯞ ꯄꯥꯏꯔꯛꯀꯅꯨ ꯏꯔꯨꯖꯗꯕ ꯅꯣꯏꯅ ꯂꯦꯞꯄꯣ ꯂꯦꯞꯄꯨꯗꯤ ꯂꯦꯞꯄꯨꯗ꯭ꯔꯥ ꯑꯣꯏ ꯈꯨꯠ ꯊꯥꯡꯒꯠꯂꯣ ꯉꯝꯃꯣꯏ ꯑꯩ ꯈꯨꯠ ꯊꯥꯡꯒꯠꯄ ꯋꯥꯏꯑꯦꯕ ꯍꯦꯟ ꯊꯥꯡꯒꯠꯄ ꯋꯥꯏꯑꯦꯕ ꯅꯈꯨꯠ ꯊꯥꯡꯒꯠꯂꯣ ꯑꯩ ꯈꯨꯠ ꯊꯥꯡꯒꯠꯂꯣꯏ ꯊꯥꯡꯒꯠꯂꯨꯗꯤ ꯊꯥꯡꯒꯠꯂꯨꯗ꯭ꯔꯥ ꯊꯥꯡꯒꯠꯂꯣꯏ ꯆꯠꯊꯣ ꯍꯟꯗꯣ ꯀꯔꯤꯕꯅꯣ ꯍꯧꯖꯤꯛꯀꯤꯗꯣ ꯈꯨꯠ ꯊꯥꯡꯒꯠꯄ ꯋꯥꯏꯑꯦꯕ ꯊꯥꯡꯒꯠꯄ ꯋꯥꯏꯑꯦꯕ ꯃꯤ ꯎꯁꯤꯠꯇꯕ ꯅꯣꯏ ꯀꯜꯂꯛꯀꯅꯨ ꯃꯤ ꯎꯁꯤꯠꯇꯕ ꯁꯥ 우시다봐? 나브랭 오세. 쿠탕가 너와 해보나 줘. 아유, 아유 마. 시자 땀이네 드디어. 아유, 아유 마. 우시다봐 사. 하이, चलो. चलो चलो. 기다려봐. 나 싹싹 되는데 चलो. 하이, चलो. 기다려봐. चलो चलो 손. 농아니 능 낙당 나르가 남미또 싱. चलो दी चलो ना. 에 땀땀 빨거노. कया आने. 이럴 때는 뭐 봐. चलो दी चलो ना. 나 피슈이 형님 추대 그래. चलो. 나비대가 주. 나비대. cái 나비디에. 이거 나디에. 나디. 내 호로코 호레 남미또 싱다 한 게.